하이 따브라 하이 낭니네 따브라 이제 호이네 낭니네 어이 실로 시들러와니네 ꯑꯩꯉꯣꯟꯗ ꯀꯧꯁꯜꯂꯛꯇꯅ ꯈꯪꯅꯤꯡꯉꯁꯤ ꯀꯩꯅꯣ ꯑꯩ ꯀꯧꯔꯤꯗꯤ 만ung도 부컴 레브네 음따 럭토로 ꯑꯩꯅ 호이네 ꯑꯩꯅꯗꯤ ꯀꯩꯗꯧꯕꯩ ꯄꯨꯊꯣꯛꯇꯣꯏꯕ 아이 이루저드리에바 아도 부컴도 생문이나 아이 빠닝데 떠보네바 아이 이루저드리에바 ꯃꯣꯏ ꯁ꯭ꯋꯥꯏꯁꯦ ꯄꯨꯔꯥ ꯃꯑꯣꯡ ꯑꯃꯅꯤꯅꯦ 세 싹도 엄따 티라모다나 두디야 ngâm ơi 싹 튀라모 가이나 이 가락하니까 ngasi야 아코이 슈아이드디 누빠나 싹 티르 짜나데바 ꯑꯁ 아이 싹 라미나 떠보네바 ꯂꯣꯏꯔꯦꯍꯦ ꯅꯣꯏ ꯁ꯭ꯋꯥꯏꯁꯤꯁꯨꯕ ꯍꯟꯗꯣꯛꯑꯁꯦ ꯊꯤꯒꯦ ngaikuo ꯀꯩ ꯑꯃꯨꯛ ꯋꯥꯠꯂꯦ 싹 셈때려모 ꯀꯔꯤ ꯀꯔꯤꯕ ꯍꯧꯖꯤꯛꯀꯤꯗꯣ ꯆꯥꯛꯁꯤꯅ ꯅꯃꯥꯏꯗ ꯎꯞꯁꯜꯂꯛꯎꯔꯣ 마세 아이게 빠마니 ꯑꯦ 아이기 마나 싹 틸라주 이찬누피나 틸라주 아함바 자콤드디네 파즈나 똘라가네 농시네 럼방 아따니 낭나 야닝드라가나 아이 짜다 따레다나 ꯆꯥꯛꯁꯦ ꯄꯤꯖꯔꯝꯗ꯭ꯔꯒꯅ ꯀꯩ ꯑꯃꯨꯛ ꯍꯥꯏꯗꯣꯏꯖꯥꯠꯅꯣ ꯍꯦ ꯂꯥꯛꯑꯣ ꯁꯤꯗ ꯏꯜꯂꯒꯦ ꯂꯥꯛꯑꯣ ꯆꯥꯛꯈꯣꯝ ꯈꯛꯇ ꯍꯥꯏꯕ ꯅꯠꯇ꯭ꯔꯣ ꯂꯥꯛꯑꯣ ꯅꯪ ꯆꯥꯛꯈꯣꯝ ꯈꯛꯇ ꯍꯥꯏꯕ ꯅꯠꯇ꯭ꯔꯣ ꯍꯥ 호이니 ꯑꯅꯤꯗꯨꯝ ꯏꯜꯂꯝꯒꯦ 깜다위 세 ꯅꯪꯅ ꯑꯃꯈꯛꯇ ꯍꯥꯏꯕ ꯅꯠꯇ꯭ꯔꯣ ꯂꯣꯡꯗꯥꯎ ꯑꯃ ꯍꯥꯞꯄꯝꯒꯦ ꯑꯩꯅ ꯍꯧꯖꯤꯛ 세 ꯑꯅꯤ ꯁꯨꯔꯦꯀꯣ ꯌꯥꯔꯦꯀꯣ 아이네 딩감이다나